ꯃꯦꯟ ꯔꯣꯗꯇꯒꯤ ꯈꯔ ꯆꯪꯁꯤꯜꯂꯒ ꯂꯩꯕ ꯈꯨꯡꯒꯪ ꯑꯃꯈꯛꯅꯤ꯫ ꯌꯥꯝ ꯏꯪꯅ ꯆꯤꯛꯄ, ꯑꯁꯦꯡꯕ ꯅꯨꯡꯁꯤꯠ ꯐꯪꯕ ꯑꯗꯨꯒꯨꯝꯂꯕ ꯃꯐꯝꯅꯤ꯫ ꯅꯨꯄꯤ ꯃꯆꯥ ꯂꯩꯁꯥꯕꯤ ꯑꯃ, ꯃꯁꯛ ꯃꯇꯧ ꯏꯪꯅ ꯆꯪꯈꯣꯟꯕꯤ, ꯍꯦꯛ ꯌꯦꯡꯕꯗ ꯑꯎꯕ ꯀꯌꯥꯒꯤ ꯊꯃꯣꯏꯕꯨ ꯁꯨꯝꯍꯠꯄ ꯉꯝꯕꯤ꯫ ꯐꯖꯈ꯭ꯔꯦ, ꯐꯖꯈ꯭ꯔꯦ꯫ ꯀꯔꯝꯕ ꯂꯥꯏꯔꯦꯝꯕꯤꯒꯤ ꯁꯛꯂꯣꯟ ꯂꯧꯗꯨꯅ ꯁꯥꯏꯑꯣꯟ ꯇꯧꯕꯅꯣ ꯑꯁꯨꯛ ꯅꯤꯡꯊꯤꯕꯗꯤ? ꯂꯩꯀꯥꯏ ꯋꯥꯊꯣꯛꯄꯨ ꯑꯣꯏꯔꯗ꯭ꯔꯥ, ꯇꯝꯕ ꯑꯣꯏꯕ ꯀꯌꯥꯒꯤ ꯆꯥꯏꯅꯕꯨꯡ ꯑꯣꯜꯂꯗ꯭ꯔꯥ ꯅꯤꯉꯣꯜꯒꯤ ꯁꯪꯒꯥꯏ ꯂꯩꯔꯛꯁꯦ? ꯂꯝꯕꯤꯒꯤ ꯅꯥꯀꯟ ꯅꯥꯀꯟꯗ ꯑꯋꯥꯡꯕ ꯅꯥꯄꯤ ꯀꯌꯥꯅ ꯂꯩꯇꯦꯡ ꯑꯣꯏꯗꯨꯅ ꯆꯞ ꯆꯞ ꯌꯨꯡꯅ ꯍꯧꯔꯤ꯫ ꯒꯥꯔꯤ ꯑꯗꯨꯁꯨ ꯂꯦꯞꯇꯅ ꯊꯧꯔꯤ꯫ ꯍꯧꯔꯤꯕ ꯅꯥꯄꯤ ꯈꯨꯗꯤꯡꯃꯛ ꯇꯨꯡꯗ ꯅꯣꯡꯂꯩꯅ ꯍꯨꯝꯈꯤꯕꯒꯨꯝ ꯈꯜꯂꯤ꯫ ꯈꯨꯡꯒꯪ ꯑꯗꯨ ꯍꯦꯛ ꯌꯧꯔꯛꯄꯗ ꯋꯥꯈꯜꯗꯨ ꯏꯌꯥꯡ ꯌꯥꯡꯕꯒꯨꯝꯅ ꯐꯥꯎꯔꯤ꯫ ꯑꯋꯥꯕ ꯄꯨꯝꯕꯁꯨ ꯃꯥꯡꯈ꯭ꯔꯕꯒꯨꯝ ꯃꯤꯀꯨꯞ ꯑꯁꯤꯗ꯫ ꯃꯐꯝꯗꯨꯒꯤ ꯐꯖꯕ ꯀꯌꯥꯗꯨ ꯌꯦꯡꯅ ꯌꯦꯡꯅ ꯁꯨꯝ ꯒꯥꯔꯤ ꯊꯧꯔꯛꯄꯗ ꯈꯪꯍꯧꯗ꯭ꯔꯦ, ꯕ꯭ꯔꯦꯛ ꯀꯟꯇ꯭ꯔꯣꯜꯁꯨ ꯉꯝꯍꯧꯗ꯭ꯔꯦ꯫ ꯏꯃꯥ! ꯃꯍꯤꯔꯦꯟ ꯒꯥꯔꯤ ꯁꯠ ꯈꯥꯝꯂꯒ ꯊꯨꯅ ꯀꯨꯝꯊꯩ꯫ ꯆꯪꯁꯤꯟꯗꯨꯅ ꯌꯦꯡꯖꯩ, ꯌꯥꯝ ꯄꯥꯈꯠꯅ꯫ ꯑꯦ, ꯀꯥꯏ ꯀꯥꯏ ꯁꯣꯛꯀꯦ? ꯑꯩ ꯎꯖꯍꯧꯗ꯭ꯔꯦ꯫ ꯅꯨꯄꯤꯗꯨ ꯌꯥꯝ ꯁꯣꯛꯄꯕꯨꯗꯤ ꯑꯣꯏꯗ꯭ꯔꯦ, ꯈꯔꯗꯤ ꯍꯨꯕꯥꯠꯂꯤ, ꯏ ꯈꯤꯇꯪꯁꯨ ꯊꯣꯛꯂꯤ꯫ ꯃꯗꯨ ꯎꯕꯗ, "ꯗꯣꯛꯇꯔ ꯆꯠꯁꯦ꯫ ꯑꯩ ꯁꯣꯏꯈ꯭ꯔꯦ꯫ ꯑꯁꯣꯛꯄꯁꯦ ꯌꯦꯡꯂꯨꯁꯦ꯫" "ꯌꯥꯔꯅꯤꯌꯦ, ꯌꯥꯝ ꯁꯣꯛꯄꯁꯨ ꯅꯠꯇꯦ꯫ ꯍꯣꯁꯄꯤꯇꯥꯜꯁꯨ ꯌꯥꯝ ꯂꯥꯞꯄꯦ꯫ ꯌꯨꯝꯗ ꯃꯅꯥ ꯃꯁꯤꯡꯅ ꯁꯦꯝꯕ ꯍꯤꯗꯥꯛ ꯍꯥꯞꯂꯒ ꯑꯗꯨꯝ ꯐꯅꯤꯌꯦ꯫" ꯅꯨꯄꯤꯗꯨꯅ ꯌꯥꯝ ꯑꯏꯪꯕ ꯈꯣꯟꯖꯦꯜꯗ ꯄꯤꯔꯛꯄ ꯄꯥꯎꯈꯨꯝꯅꯤ꯫ ꯃꯍꯤꯔꯦꯟ ꯅꯨꯄꯤ ꯑꯗꯨꯗ ꯍꯥꯏꯐꯦꯠ ꯌꯦꯡꯉꯤ, ꯑꯗꯨꯒ ꯇꯞꯅ ꯃꯣꯃꯣꯟ ꯅꯣꯛꯂꯛꯏ꯫ "ꯅꯪꯅ ꯌꯥꯗ꯭ꯔꯕꯅꯤꯅ ꯐꯔꯦ꯫ ꯑꯗꯣ ꯅꯪꯗꯤ ꯀꯩ ꯃꯤꯡ ꯀꯧꯒꯦ? ꯀꯥꯏꯗ ꯆꯠꯂꯨꯕꯅꯣ ꯅꯊꯟꯇ?" ꯌꯥꯝ ꯇꯞꯅ ꯑꯗꯨꯃꯛ ꯍꯥꯏꯔꯛꯏ꯫ "ꯗꯗꯥ, ꯑꯩꯒꯤ ꯃꯤꯡ ꯁꯤꯟꯊꯥ ꯀꯧꯋꯦ꯫ ꯂꯧꯕꯨꯛꯇ ꯃꯃꯥꯍꯣꯏ ꯊꯕꯛ ꯁꯨꯕꯒꯤ ꯑꯆꯥ ꯑꯊꯛ ꯊꯤꯜꯂꯨꯕꯅꯦ꯫" ꯃꯍꯤꯔꯦꯟ ꯃꯊꯟꯇ ꯇꯨꯃꯤꯟꯅ ꯃꯆꯤꯟꯗ ꯁꯣꯜꯂꯤ꯫ "ꯅꯪꯕꯨ ꯇꯥꯏꯕꯪ ꯃꯤ ꯑꯁꯦꯡꯕꯔꯥ? ꯅꯠꯇ꯭ꯔꯒ ꯂꯝꯁꯤꯕꯨ ꯉꯥꯛꯂꯤꯕ ꯂꯥꯏꯔꯦꯝꯕꯤꯔꯥ? ꯑꯁꯨꯛ ꯌꯥꯝ ꯐꯖꯕ ꯑꯩ ꯑꯃꯨꯛꯇ ꯎꯗ꯭ꯔꯤ꯫ ꯃꯤꯡꯁꯨ ꯍꯦꯛ ꯌꯥꯎꯅ ꯐꯖꯩ꯫" ꯁꯤꯟꯊꯥ ꯃꯌꯦꯛ ꯁꯦꯡꯅꯗꯤ ꯇꯥꯗꯦ꯫ ꯑꯗꯨꯕꯨ ꯉꯁꯤꯗ ꯊꯦꯡꯅꯕ ꯁꯛꯈꯪꯗꯕ ꯅꯨꯄꯥꯁꯤꯅ ꯇꯧꯔꯤꯕꯗꯨ ꯑꯉꯛꯄ ꯐꯥꯎꯔꯤ꯫ ꯅꯨꯄꯥꯗꯨꯅ ꯃꯉꯣꯟꯗ ꯌꯦꯡꯂꯒ ꯃꯨꯔꯨꯝ ꯃꯨꯔꯨꯝ ꯁꯣꯟꯕꯗꯨꯗ ꯍꯥꯏꯔꯛꯏ, "ꯗꯗꯥ, ꯀꯩꯗꯧꯔꯒꯦ? ꯀꯩ ꯈꯜꯂꯤꯅꯣ?" "ꯑꯁ, ꯑꯉꯥꯎꯕꯔꯥ ꯈꯪꯗꯦꯗ꯫ ꯑꯩ ꯆꯥꯛꯁꯨ ꯊꯣꯡꯗꯣꯏꯅꯦ, ꯊꯦꯡꯉꯅꯤ꯫ ꯃꯇꯝ ꯃꯥꯡꯍꯟꯗꯅ ꯑꯃꯨꯛ ꯂꯩꯔꯦ꯫" ꯁꯤꯟꯊꯥꯗꯨ ꯑꯁꯤ ꯍꯥꯏꯗꯨꯅ ꯍꯧꯒꯠꯂꯒ ꯆꯠꯈ꯭ꯔꯦ꯫ ꯈꯣꯡꯗꯨ ꯆꯠꯄꯗ ꯈꯔꯗꯤ ꯅꯥꯏ, ꯑꯗꯨꯕꯨ ꯑꯗꯨꯝ ꯅꯝꯐꯨꯗ ꯆꯠꯂꯤ꯫ ꯅꯨꯄꯥ ꯑꯃꯅ, "ꯑꯣꯏ, ꯁꯤꯔꯒꯦ ꯍꯥꯏꯔꯣ? ꯂꯝꯕꯤ ꯃꯌꯥꯏꯁꯤꯗ ꯑꯉꯥꯎꯕ꯭ꯔꯣ ꯅꯪꯕꯣ? ꯃꯄꯥꯟ ꯊꯣꯔꯛꯀꯅꯣ, ꯅꯌꯨꯝꯗ ꯂꯩꯌꯣ ꯉꯥꯎꯔꯗꯤ꯫" ꯅꯨꯄꯥ ꯑꯃꯅ ꯂꯥꯎꯔꯛꯄꯗꯨꯗ ꯒ꯭ꯌꯥꯟ ꯂꯥꯛꯏ꯫ ꯃꯍꯤꯔꯦꯟꯅ, "ꯑꯦ, ꯑꯩꯗꯤ ꯋꯥꯈꯜ ꯑꯃ ꯇꯥꯎꯔꯨꯔꯦ꯫ ꯍꯧꯖꯤꯛꯀꯤ ꯅꯨꯄꯤꯗꯨꯅ ꯀꯗꯣꯝ ꯆꯠꯈ꯭ꯔꯕ? ꯑꯁ, ꯑꯩꯗꯤꯕꯀꯣ, ꯄꯦꯜꯂꯕꯅꯦꯍꯦ꯫" ꯁꯤꯟꯊꯥ ꯃꯌꯨꯝꯗ ꯌꯧꯔꯛꯇꯨꯅ, "ꯕ꯭ꯂꯦꯀꯤ, ꯕ꯭ꯂꯦꯀꯤ!" ꯌꯥꯝ ꯅꯨꯡꯁꯤꯕ ꯍꯨꯏ ꯑꯃꯈꯛ ꯁꯤꯟꯊꯥꯅ ꯀꯧꯕꯗꯨꯗ ꯆꯦꯜꯂꯛꯏ꯫ ꯃꯃꯩ ꯐꯦꯠ ꯐꯦꯠ ꯍꯥꯏꯗꯨꯅ ꯁꯤꯟꯊꯥꯗꯨ ꯆꯣꯡꯈꯠꯂꯤ꯫ ꯌꯥꯝ ꯍꯔꯥꯎꯕꯒꯤ ꯃꯑꯣꯡꯅꯤ ꯁꯤꯟꯊꯥ ꯎꯖꯕꯗꯨꯗ꯫ ꯁꯤꯟꯊꯥ ꯍꯨꯏꯗꯨꯒꯤ ꯃꯀꯣꯛꯇ ꯃꯃꯥꯏꯗ ꯅꯥꯟꯗꯨꯅ, "ꯌꯥꯔꯦꯁꯦ, ꯌꯥꯔꯦꯁꯦ, ꯈꯔ ꯍꯔꯥꯎꯔꯗꯤ ꯌꯥꯔꯦ꯫ ꯅꯨꯡꯁꯤꯕꯅ ꯑꯩꯒꯤ ꯕ꯭ꯂꯦꯀꯤꯁꯦ꯫ ꯑꯩꯅ ꯊꯕꯛ ꯍꯜꯂꯛꯄꯗ ꯅꯪ ꯎꯗ꯭ꯔꯗꯤꯅꯦ, ꯋꯥꯈꯜꯁꯦ ꯌꯥꯝ ꯅꯨꯡꯉꯥꯏꯇꯦ, ꯑꯗꯨꯅ ꯀꯧꯕꯅꯦ꯫ ꯆꯠꯂꯣ, ꯁꯥꯟꯅꯔꯨꯔꯣ, ꯑꯩ ꯆꯥꯛ ꯊꯣꯡꯒꯦ, ꯊꯦꯡꯉꯦꯕ꯫" ꯍꯨꯏꯗꯨ ꯂꯣꯟ ꯊꯣꯛꯆꯗ꯭ꯔꯕꯁꯨ ꯃꯤꯒ ꯆꯞ ꯃꯥꯟꯅꯩ꯫ ꯁꯤꯟꯊꯥꯅ ꯉꯥꯡꯂꯤꯕꯗꯨ ꯍꯣꯏ ꯍꯥꯏꯕꯒꯨꯝꯅ ꯃꯃꯩ ꯐꯦꯠ ꯐꯦꯠ ꯍꯥꯏꯗꯨꯅ ꯂꯩ꯫ ꯕ꯭ꯂꯦꯀꯤꯁꯤ ꯁꯤꯟꯊꯥꯒꯤ ꯍꯨꯏꯅꯤ, ꯌꯥꯝ ꯂꯨꯅ ꯇꯧꯖꯩ꯫ ꯕ꯭ꯂꯦꯀꯤꯁꯨ ꯁꯤꯟꯊꯥ ꯎꯗ꯭ꯔꯗꯤ ꯀꯣꯏꯊꯤ ꯊꯤ꯫ ꯆꯥꯛ ꯆꯥꯕ ꯐꯥꯎꯕ ꯁꯤꯟꯊꯥꯅ ꯇꯣꯠꯇ꯭ꯔꯕ, ꯁꯪꯗ꯭ꯔꯕꯗꯤ ꯆꯥꯕꯤꯕ ꯖꯥꯠ ꯅꯠꯇꯦ꯫ ꯅꯨꯡꯊꯤꯜ ꯅꯨꯃꯤꯗꯥꯡ ꯋꯥꯏꯔꯝꯒꯤ ꯃꯇꯝꯅꯤ꯫ ꯁꯤꯟꯊꯥ ꯏꯁꯤꯡ ꯁꯣꯛꯄ ꯊꯣꯔꯛꯏ꯫ ꯃꯍꯤꯔꯦꯟꯅ, "ꯚꯥꯏ, ꯑꯩꯅ ꯉꯁꯥꯏ ꯍꯥꯏꯕ ꯅꯨꯄꯤꯗꯣ ꯑꯥꯗ ꯏꯁꯤꯡ ꯁꯣꯛꯏꯁꯤꯅꯦ꯫" ꯃꯉꯥꯜꯅ, "ꯑꯦ, ꯑꯁꯤꯗꯤ ꯑꯩꯈꯣꯏ ꯁꯤꯟꯊꯥꯅꯤ ꯀꯩꯅꯣ, ꯏꯆꯟꯅꯨꯄꯤꯅꯦ꯫ ꯈꯨꯟꯁꯤꯗ ꯃꯥꯃꯨꯛ ꯐꯖꯕ ꯂꯩꯄꯣꯟꯇꯦ꯫ ꯌꯥꯝꯅꯁꯨ ꯏꯪ ꯇꯞꯄꯅꯦ꯫ ꯑꯗꯨꯗ ꯃꯣꯏꯒꯤ ꯏꯃꯨꯡꯗꯣ ꯈꯔ ꯋꯥꯕꯅꯦ꯫ ꯌꯥꯝ ꯅꯨꯡꯉꯥꯏꯇꯦ ꯁꯤꯟꯊꯥꯁꯦ꯫ ꯑꯉꯥꯡ ꯑꯣꯏꯅ ꯌꯨꯝ ꯄꯨꯔꯤꯕꯅꯦ꯫" ꯃꯉꯥꯜꯅ ꯍꯥꯏꯔꯤꯕꯗꯨ ꯅꯨꯡꯉꯥꯏꯖꯗꯦ꯫ ꯊꯃꯣꯏꯗ ꯁꯤꯟꯊꯥꯒꯤ ꯃꯃꯤ ꯑꯃꯗꯤ ꯇꯥꯕ ꯍꯧꯔꯛꯂꯤ꯫ ꯑꯁꯨꯛ ꯑꯉꯥꯡ ꯑꯣꯏꯔꯤꯕꯤ ꯅꯤꯡꯊꯤꯖꯕꯤ, ꯀꯦꯗꯅ ꯃꯧꯗꯅ ꯂꯩꯒꯗꯕ ꯃꯇꯝꯁꯤꯗ ꯏꯃꯨꯡꯒꯤ ꯑꯋꯥꯕ ꯀꯌꯥ ꯁꯔꯨꯛ ꯌꯥꯔꯤ ꯈꯟꯕꯗ꯫ ꯃꯍꯤꯔꯦꯟꯁꯨ ꯃꯌꯨꯝ ꯍꯟꯈ꯭ꯔꯦ꯫ ꯅꯨꯃꯤꯗꯥꯡꯒꯤ ꯃꯇꯝꯅꯤ꯫ ꯁꯤꯟꯊꯥ ꯆꯥꯛ ꯊꯣꯡꯂꯤ꯫ ꯃꯃꯥꯗꯤ ꯑꯌꯨꯛ ꯅꯨꯡꯊꯤꯜ ꯄꯥꯔꯒ ꯂꯧꯕꯨꯛ ꯆꯠꯂꯨꯕꯒꯤ ꯋꯥꯔꯦ ꯍꯥꯏꯗꯨꯅ ꯄꯣꯊꯥꯔꯤ꯫ ꯁꯤꯟꯊꯥꯒꯤ ꯃꯄꯥ ꯁꯨꯔꯖꯤꯠ ꯌꯨ ꯌꯥꯝꯅ ꯊꯛꯏ꯫ ꯌꯨꯝꯒꯤ ꯊꯕꯛ ꯏꯪꯈꯥꯡ, ꯅꯨꯄꯤ ꯑꯉꯥꯡꯅ ꯀꯔꯤ ꯆꯥꯔꯤ, ꯀꯝꯗꯧꯔꯤ ꯍꯥꯏꯕꯁꯤ ꯅꯣꯡꯃꯇ ꯋꯥꯈꯜ ꯈꯟꯗꯦ꯫ ꯃꯥꯒꯤ ꯍꯥꯏꯕꯕꯨ ꯅꯣꯡꯃꯒꯤ ꯊꯦꯡꯅ ꯊꯦꯡꯅꯕ ꯃꯤꯗꯒꯤ ꯅꯤ ꯅꯤꯗꯨꯅ ꯌꯨ ꯊꯛꯄ, ꯉꯥꯎꯕ, ꯇꯞ ꯇꯥꯈꯩ ꯉꯥꯎꯔꯒ ꯌꯨꯝꯒꯤ ꯅꯨꯄꯤ ꯑꯉꯥꯡꯗ ꯋꯥꯍꯩ ꯋꯥꯇꯥ ꯑꯊꯤꯕ ꯀꯌꯥ ꯉꯥꯡꯕ, ꯃꯥꯒꯤ ꯅꯨꯄꯤꯗ ꯐꯨꯕꯤꯕ, ꯑꯣꯠꯄꯤꯕ ꯑꯁꯤꯈꯛꯅꯤ꯫ ꯉꯁꯤꯁꯨ ꯁꯨꯔꯖꯤꯠ ꯌꯨ ꯌꯥꯝꯅ ꯉꯥꯎꯔꯒ ꯂꯥꯛꯏ꯫ ꯌꯨꯝꯒꯤ ꯊꯣꯡꯒꯥꯜ ꯍꯦꯛ ꯌꯧꯔꯛꯄꯒ ꯂꯥꯎ ꯂꯥꯎꯗꯨꯅ ꯆꯪꯉꯛꯏ, ꯃꯥꯒꯤ ꯅꯨꯄꯤꯕꯨ ꯀꯧ ꯀꯧꯗꯅ꯫ "ꯍꯩ, ꯀꯅꯥ ꯀꯅꯥ ꯂꯩ? ꯇꯥꯔꯤꯕ꯭ꯔꯥ ꯃꯃꯥ? ꯅꯪ ꯅꯋꯥꯁꯤ ꯉꯥꯎꯔꯒ ꯂꯥꯛꯑꯦ ꯈꯪꯉꯗꯤ ꯊꯣꯔꯛꯄ ꯀꯩꯗꯧꯋꯦ? ꯃꯁꯤ ꯅꯨꯄꯤꯁꯦ ꯌꯥꯝ ꯎꯁꯤꯠꯇꯦꯅꯦ, ꯂꯩꯔꯝꯃꯨ ꯈꯪꯅꯤ ꯅꯪ꯫" ꯃꯦꯝꯃꯅ, "ꯀꯔꯤꯅꯣ ꯇꯞ ꯇꯥꯏꯈꯩ ꯉꯥꯎꯔꯒ ꯂꯥꯎ ꯈꯣꯡꯅꯔꯤꯁꯤꯕꯣ? ꯇꯨꯃꯤꯟꯅ ꯑꯗꯨꯝ ꯂꯥꯛꯄꯤꯕ ꯌꯥꯗ꯭ꯔꯣ? ꯍꯩ, ꯅꯪ ꯑꯩꯕꯨ ꯌꯥꯝ ꯎꯁꯤꯠꯇꯕ꯭ꯔꯥ? ꯉꯁꯥꯏꯗꯒꯤ ꯑꯩꯅ ꯂꯥꯎꯔꯤꯁꯤ ꯇꯥꯔꯗꯤ ꯊꯣꯔꯛꯄ ꯌꯥꯗ꯭ꯔꯥ?" ꯑꯁꯤ ꯍꯥꯏꯔꯒ ꯃꯍꯥꯛꯀꯤ ꯅꯨꯄꯤꯗꯨ ꯐꯨꯕꯤꯔꯤ꯫ ꯁꯤꯟꯊꯥ ꯆꯦꯟꯊꯣꯔꯛꯇꯨꯅ ꯈꯥꯝꯃꯤ, ꯀꯞꯂꯗꯨꯅ, "ꯕꯕꯥ, ꯇꯣꯛꯑꯣ ꯌꯥꯔꯦ, ꯃꯃꯥꯗꯣ ꯐꯨꯕꯤꯒꯅꯨ꯫ ꯃꯃꯥꯁꯦ ꯌꯥꯝ ꯋꯥꯖꯔꯕꯅꯤ꯫ ꯅꯣꯡꯃꯇ ꯕꯕꯥꯅ ꯑꯩꯈꯣꯏꯕꯨ ꯌꯦꯡꯁꯤꯟꯕꯤꯗꯦ꯫ ꯅꯨꯡꯇꯤꯒꯤ ꯌꯨ ꯉꯥꯎꯔꯒ ꯃꯃꯥꯗ ꯐꯨꯕꯤꯕ, ꯉꯥꯡꯕ ꯆꯩꯕ꯫ ꯑꯩꯈꯣꯏꯁꯨ ꯍꯧꯖꯤꯛꯇꯤ ꯆꯥꯎꯔꯦ꯫ ꯃꯤꯒꯤ ꯃꯥꯡꯗ ꯌꯥꯝ ꯏꯀꯥꯏ ꯕꯕꯥ꯫ ꯅꯪ ꯒ꯭ꯌꯥꯟ ꯇꯥꯔꯣ꯫ ꯃꯃꯥꯁꯦ ꯅꯨꯡꯇꯤꯒꯤ ꯀꯞꯄꯅꯦ꯫" ꯁꯤꯟꯊꯥ ꯃꯄꯥꯗ ꯍꯥꯏꯖꯗꯨꯅ ꯀꯞꯂꯤ꯫ ꯑꯗꯨꯕꯨ ꯑꯉꯥꯎꯕ ꯍꯥꯏꯁꯤꯅꯤ, ꯃꯆꯥꯅ ꯀꯞꯂꯤꯕ, ꯍꯥꯏꯖꯔꯤꯕ ꯀꯔꯤꯁꯨ ꯇꯥꯕꯤꯗꯦ꯫ ꯃꯥꯒꯤ ꯊꯣꯛꯄ ꯑꯃ ꯂꯥꯎ ꯂꯥꯎꯗꯨꯅ ꯉꯥꯡꯉꯤ, ꯃꯥꯅ ꯆꯨꯝꯃꯤ ꯃꯇꯥꯒꯨꯝ꯫ ꯃꯁꯥꯅ ꯃꯁꯥꯕꯨ ꯃꯃꯜ ꯀꯔꯤꯁꯨ ꯂꯩꯇꯅ ꯅꯣꯡꯃꯒꯤ ꯈꯔ ꯆꯥ, ꯈꯔ ꯉꯥꯎ, ꯄꯨꯡꯂꯩ ꯂꯩꯔꯒ ꯃꯇꯝ ꯀꯌꯥ ꯃꯥꯡꯍꯟꯖꯔꯤ꯫ ꯁꯨꯔꯖꯤꯠꯁꯨ ꯌꯨ ꯉꯥꯎꯔꯒ ꯆꯥꯛꯀ ꯆꯥꯗꯕꯤ ꯐꯃꯨꯡ ꯆꯪꯗꯨꯅ ꯇꯨꯝꯈ꯭ꯔꯦ꯫ ꯃꯦꯝꯃ ꯑꯌꯨꯛ ꯅꯨꯡꯊꯤꯜ ꯊꯕꯛ ꯋꯥꯅ ꯁꯨꯔꯨꯕꯅꯤ, ꯑꯗꯨꯕꯨ ꯃꯄꯨꯔꯣꯏꯕꯒꯤ ꯃꯤꯑꯣꯠꯇ ꯀꯞꯇꯨꯅ ꯆꯥꯛ ꯆꯥꯗꯕꯤ ꯇꯨꯝꯈ꯭ꯔꯦ꯫ ꯁꯤꯟꯊꯥ ꯃꯅꯥꯎꯅꯨꯄꯥꯕꯨ ꯆꯥꯛ ꯄꯤꯖꯔꯝꯃꯤ꯫ ꯆꯥꯛ ꯄꯤꯖꯔꯕ ꯃꯇꯨꯡ ꯇꯨꯝꯍꯜꯂꯝꯃꯤ꯫ ꯃꯥꯁꯨ ꯅꯨꯃꯤꯠꯇꯨ ꯆꯥꯛ ꯆꯥꯗ꯭ꯔꯦ꯫ ꯑꯍꯤꯡꯒꯤ ꯊꯦꯡꯂꯕ ꯃꯇꯝꯅꯤ꯫ ꯇꯥꯏꯕꯪ ꯑꯣꯏꯕ ꯀꯅꯥꯒꯤ ꯈꯣꯟꯖꯦꯜ ꯑꯃꯠꯇꯁꯨ ꯇꯥꯗ꯭ꯔꯦ꯫ ꯂꯣꯏꯅ ꯇꯨꯝꯈꯟ ꯇꯥꯡꯈ꯭ꯔ ꯃꯥꯜꯂꯤ꯫ ꯁꯤꯟꯊꯥꯗꯤ ꯇꯨꯝꯕ ꯌꯥꯗꯗꯨꯅ ꯃꯄꯥꯟꯗ ꯊꯣꯔꯛꯏ꯫ ꯇꯁꯦꯡꯅ ꯊꯋꯥꯏ ꯌꯥꯝ ꯅꯨꯡꯉꯥꯏꯇ꯭ꯔꯕꯅꯤ꯫ ꯃꯁꯥꯅ ꯃꯁꯥꯒꯤ ꯄꯨꯟꯁꯤꯕꯨ ꯆꯩꯗꯨꯅ ꯀꯞꯆꯔꯤ, ꯌꯥꯝ ꯄꯦꯟꯗꯅ꯫ ꯑꯋꯥꯕ ꯀꯌꯥꯅꯁꯨ ꯃꯀꯣꯛ ꯊꯛꯇ ꯊꯥꯡꯒꯠꯄꯒꯨꯝꯅ ꯋꯥꯖꯔꯤ꯫ ꯃꯃꯥ, ꯅꯪꯁꯦ ꯌꯥꯝ ꯋꯥꯖꯔꯦꯀꯣ꯫ ꯕꯕꯥ, ꯅꯪ ꯌꯥꯝ ꯐꯠꯇꯦ꯫ ꯅꯪꯅ ꯃꯃꯥꯕꯨ ꯅꯣꯡꯃꯇ ꯃꯤꯅꯣꯛ ꯇꯝꯍꯟꯗꯦ꯫ ꯃꯃꯥꯅ ꯑꯁꯨꯛ ꯋꯥꯔꯤꯕꯁꯦ ꯅꯪ ꯀꯩꯝꯇ ꯈꯪꯕꯤꯗ꯭ꯔꯤ ꯀꯩꯒꯤꯅꯣ? ꯇꯥꯏꯕꯪꯕꯨ ꯁꯦꯝꯕꯤꯔꯤꯕ ꯃꯄꯨ ꯏꯕꯨꯡꯉꯣ, ꯅꯍꯥꯛꯁꯨ ꯅꯆꯥ ꯑꯣꯏꯕꯤ ꯑꯩꯅ ꯋꯥꯔꯧꯖꯩ꯫ ꯂꯥꯏꯔꯕꯒꯤ ꯃꯊꯛꯇ ꯑꯋꯥꯕ ꯀꯌꯥ ꯀꯌꯥ ꯄꯤꯕꯤꯕ ꯕꯕꯥꯁꯨ ꯉꯥꯎꯗꯨꯅ ꯌꯨꯝꯒꯤ ꯑꯃꯗꯤ ꯑꯩꯈꯣꯏꯒꯤ ꯀꯔꯤꯁꯨ ꯈꯟꯗꯅ ꯂꯩꯕ ꯌꯦꯡꯕ ꯉꯝꯂꯤꯕ꯭ꯔꯥ? ꯑꯩꯗꯤ ꯋꯥꯔꯦ ꯃꯃꯥꯒꯤ ꯈꯟꯕꯗ꯫ ꯁꯤꯟꯊꯥ ꯅꯤꯡꯉꯝꯗꯅ ꯊꯃꯣꯏ ꯁꯣꯛꯅ ꯀꯞꯂꯤ꯫ ꯋꯥꯈꯜꯗ ꯂꯩꯔꯝꯕ ꯑꯋꯥꯕ ꯀꯌꯥ ꯑꯗꯨꯁꯨ ꯊꯥꯖꯨ ꯃꯍꯥꯛꯄꯨ ꯌꯦꯡꯂꯒ ꯃꯤꯠꯂꯨ ꯄꯤꯔꯥꯡ ꯁꯤꯟꯊꯥꯅ ꯄꯥꯎꯗꯝꯖꯔꯤ꯫ ꯕ꯭ꯂꯦꯀꯤ ꯁꯤꯟꯊꯥꯒꯤ ꯅꯥꯛꯇ ꯆꯪꯁꯤꯜꯂꯛꯏ꯫ ꯑꯗꯨꯒ ꯃꯃꯥꯏ ꯑꯗꯨꯅ ꯁꯤꯟꯊꯥꯒꯤ ꯈꯨꯠꯇ ꯍꯪꯒꯠ ꯍꯟꯗꯥ ꯅꯥꯜꯂꯤ꯫ ꯀꯞꯂꯤꯕꯗꯨ ꯇꯣꯛꯎ ꯍꯥꯏꯕꯒꯤ ꯃꯑꯣꯡꯗ꯫ ꯁꯤꯟꯊꯥꯒꯤꯗꯤ ꯋꯥꯔꯕ ꯃꯇꯝꯗ ꯕ꯭ꯂꯦꯀꯤꯕꯨ ꯌꯦꯡꯂꯒ ꯑꯋꯥꯕ ꯀꯥꯎꯖꯔꯤꯕꯅꯤ꯫ ꯕ꯭ꯂꯦꯀꯤꯁꯨ ꯁꯤꯟꯊꯥꯕꯨ ꯌꯥꯝꯅ ꯅꯤꯡꯖꯩ꯫ ꯁꯤꯟꯊꯥ ꯀꯞꯇꯨꯅ ꯄꯥꯎꯗꯝꯖꯔꯤ, "ꯕ꯭ꯂꯦꯀꯤ, ꯆꯤꯆꯦ ꯌꯥꯝꯅ ꯋꯥꯔꯦ꯫ ꯑꯩ ꯍꯤꯡꯅꯤꯡꯗ꯭ꯔꯦ꯫ ꯕꯕꯥꯁꯦ ꯒ꯭ꯌꯥꯟ ꯌꯥꯝ ꯇꯥꯗꯦꯀꯣ꯫ ꯑꯩꯈꯣꯏ ꯃꯌꯥꯝꯕꯨ ꯌꯥꯝ ꯋꯥꯍꯜꯂꯦ꯫" ꯕ꯭ꯂꯦꯀꯤꯗꯨ ꯁꯤꯟꯊꯥꯒꯤ ꯇꯝꯄꯥꯛꯇ ꯃꯃꯥꯏꯗꯨ ꯊꯝꯂꯒ ꯃꯃꯤꯠ ꯑꯅꯤ ꯑꯗꯨꯅ ꯇꯀꯨꯞ ꯇꯀꯨꯞ ꯌꯦꯡꯂꯤ꯫ ꯌꯥꯔꯦ, ꯇꯣꯛꯑꯣ ꯍꯥꯏꯕꯒꯤ ꯃꯇꯥꯒꯨꯝ꯫ ꯅꯨꯃꯤꯠꯇꯨꯁꯨ ꯍꯧꯈ꯭ꯔꯦ꯫ ꯁꯨꯔꯖꯤꯠꯇꯤ ꯍꯥꯟꯅꯒꯤ ꯍꯥꯃꯨ ꯍꯥꯃꯨ ꯑꯗꯨꯝ ꯉꯥꯎꯗꯨꯅ ꯂꯩꯔꯤ꯫ ꯃꯦꯝꯃꯅ ꯊꯕꯛ ꯋꯥꯅ ꯁꯨꯗꯨꯅ ꯏꯃꯨꯡ ꯄꯨꯔꯤ꯫ ꯃꯄꯨꯔꯣꯏꯕꯒꯤ ꯌꯨꯊꯛ ꯁꯦꯜꯁꯨ ꯍꯨꯜꯂꯤ꯫ ꯄꯤꯗ꯭ꯔꯒꯅ ꯈꯠꯅꯕ ꯍꯧꯕ, ꯍꯦꯛꯇ ꯐꯨꯕꯤ, ꯊꯤꯅ ꯊꯤꯅꯁꯨ ꯉꯥꯡꯕꯤ꯫ ꯃꯍꯤꯔꯦꯟꯁꯨ ꯁꯤꯟꯊꯥꯒꯤ ꯂꯩꯀꯥꯏꯗ ꯇꯣꯏꯅ ꯂꯥꯛꯇꯨꯅ ꯅꯨꯡꯁꯤꯕꯤ, ꯊꯃꯣꯏꯅ ꯈꯣꯏꯗꯥꯖꯕꯤ ꯃꯍꯥꯛꯄꯨ ꯁꯪꯂꯤ꯫ ꯃꯉꯥꯜꯗ ꯍꯥꯏꯃꯟꯕꯗꯒꯤ ꯁꯤꯟꯊꯥꯕꯨ ꯍꯥꯏꯅꯗꯨꯅ ꯅꯨꯡꯁꯤꯅꯔꯝꯃꯤ꯫ ꯑꯁꯨꯝ ꯇꯧꯅ ꯃꯇꯝ ꯈꯔ ꯍꯧꯈ꯭ꯔꯦ꯫ ꯉꯁꯤꯗꯤ ꯁꯨꯔꯖꯤꯠ ꯌꯨ ꯊꯛꯇꯕꯤ, ꯌꯥꯝ ꯒ꯭ꯌꯥꯟ ꯇꯥꯕ ꯑꯃꯒꯨꯝ ꯆꯪꯂꯛꯏ꯫ ꯅꯨꯄꯥ ꯑꯅꯤ ꯑꯍꯨꯝ ꯑꯃꯁꯨ ꯌꯥꯎꯔꯛꯂꯤ꯫ ꯁꯨꯔꯖꯤꯠꯅ ꯌꯥꯝ ꯇꯞꯅ ꯀꯧꯔꯛꯏ, "ꯍꯩ, ꯇꯥꯔꯤꯕ꯭ꯔꯥ ꯃꯃꯥ? ꯑꯝꯇ ꯊꯣꯔꯛꯎ ꯂꯥꯎ ꯃꯄꯥꯟꯗ꯫" ꯃꯦꯝꯃꯁꯨ ꯇꯥꯔꯗꯨꯅ ꯊꯣꯛꯂꯛꯏ꯫ ꯈꯔꯗꯤ ꯉꯛꯆꯩ꯫ ꯀꯔꯤꯒꯨꯝꯕ ꯑꯃ ꯍꯥꯏꯗꯣꯔꯦ ꯍꯥꯏꯕꯁꯨ ꯈꯪꯏ꯫ ꯁꯨꯔꯖꯤꯠꯅ ꯉꯁꯤ ꯌꯨ ꯉꯥꯎꯗ꯭ꯔꯤꯕꯁꯤ ꯋꯥ ꯑꯃ ꯍꯥꯏꯒꯗꯕꯒꯤ ꯈꯗ꯭ꯔꯛ ꯇꯧꯔꯤꯕꯅꯤ꯫ "ꯀꯩꯗꯧꯔꯒꯦ, ꯃꯣꯏ ꯕꯕꯥ?" "ꯑꯩꯈꯣꯏ ꯕ꯭ꯂꯦꯀꯤꯁꯦ ꯌꯣꯟꯈ꯭ꯔꯁꯦ꯫ ꯀꯩꯗꯧꯅꯤ ꯁꯨꯝ ꯊꯝꯂꯒ? ꯏꯃꯨꯡꯒꯤ ꯑꯆꯤꯟꯕꯗꯁꯨ ꯈꯔ ꯃꯇꯦꯡ ꯑꯣꯏꯅꯅꯕ꯫ ꯑꯩꯅ ꯏꯅꯥꯎꯁꯤꯡꯁꯤꯗꯅꯦ ꯌꯣꯜꯂꯒꯦꯅ ꯍꯥꯏꯕꯗꯒꯤ ꯃꯣꯏ ꯂꯧꯕ ꯂꯥꯛꯏꯅꯦ꯫" "ꯀꯩꯅꯣ, ꯃꯣꯏ ꯕꯕꯥꯕꯨ ꯉꯥꯎꯔꯕꯣ?" "ꯏꯕꯦꯝꯃꯅ ꯌꯥꯔꯛꯑꯣꯏꯌꯦ꯫ ꯃꯤ ꯑꯁꯨꯛ ꯅꯨꯡꯁꯤꯅꯅ ꯂꯩꯃꯤꯟꯅꯔꯤꯁꯤꯕꯨ ꯍꯦꯛꯇ ꯌꯣꯜꯂꯅꯤꯅ ꯃꯤꯒ ꯄꯨꯔꯛꯏꯁꯦ ꯀꯩꯝꯇ ꯋꯥꯈꯜ ꯈꯟꯗ꯭ꯔꯕꯣ?" ꯁꯨꯔꯖꯤꯠ ꯈꯔ ꯁꯥꯎꯔꯞꯅ, "ꯑꯩꯅ ꯌꯣꯜꯂꯅꯤꯅ ꯍꯥꯏꯈ꯭ꯔꯦ, ꯌꯣꯜꯂꯅꯤ꯫ ꯃꯁꯤꯗ ꯅꯨꯄꯤ ꯑꯉꯥꯡꯅ ꯋꯥ ꯆꯒꯠ ꯆꯒꯠ ꯉꯥꯡꯒꯅꯨꯀꯣ꯫" "ꯍꯨꯏꯁꯤꯅ ꯀꯩꯗꯧꯗꯣꯔꯤꯒꯦ? ꯃꯁꯤ ꯌꯣꯜꯂꯒ ꯄꯩꯁꯥꯗꯨꯅ ꯏꯃꯨꯡꯒꯤ ꯑꯆꯤꯟꯕꯁꯦ ꯁꯤꯖꯤꯟꯅꯔꯗꯤ ꯀꯥꯟꯅꯔꯣꯏꯗ꯭ꯔꯥ?" ꯁꯤꯟꯊꯥ ꯃꯃꯥꯒ ꯃꯄꯥꯒ ꯂꯥꯎꯅꯕꯒꯤ ꯃꯈꯣꯜ ꯇꯥꯕꯗ ꯃꯄꯥꯟ ꯊꯣꯔꯛꯏ꯫ ꯃꯥꯁꯨ ꯁꯥꯟꯅꯔꯝꯂꯤꯕ ꯋꯥꯔꯤꯗꯨ ꯇꯥꯔꯤ꯫ ꯁꯤꯟꯊꯥꯗꯤ ꯊꯃꯣꯏ ꯃꯆꯦꯠ ꯇꯥꯅ ꯀꯥꯏꯔꯤ꯫ ꯑꯁꯨꯛ ꯅꯨꯡꯁꯤꯅ ꯊꯋꯥꯏ ꯍꯛꯆꯥꯡ ꯌꯥꯎꯅ ꯂꯨꯅ ꯈꯟꯖꯔꯤꯕ ꯃꯍꯥꯛꯀꯤ ꯕ꯭ꯂꯦꯀꯤꯕꯨ ꯃꯄꯥꯅ ꯌꯣꯜꯂꯅꯤ ꯍꯥꯏꯕꯗ ꯀꯞꯇꯨꯅ, "ꯕꯕꯥ, ꯌꯥꯔꯣꯏ꯫ ꯕ꯭ꯂꯦꯀꯤ ꯂꯩꯇ꯭ꯔꯗꯤ ꯑꯩ ꯌꯥꯝ ꯋꯥꯏꯌꯦ꯫ ꯄꯩꯁꯥ ꯈꯔꯒꯤꯗꯃꯛ ꯕ꯭ꯂꯦꯀꯤꯕꯨ ꯌꯣꯟꯊꯣꯛꯄꯗꯤ ꯑꯩꯗꯤ ꯌꯥꯅꯤꯡꯗꯦ꯫ ꯕ꯭ꯂꯦꯛꯀꯤꯅꯁꯨ ꯑꯩꯕꯨ ꯋꯥꯔꯧꯔꯅꯤ꯫ ꯄꯩꯁꯥꯗꯤ ꯇꯥꯜꯂꯁꯨ ꯌꯥꯏꯌꯦ꯫" ꯁꯨꯔꯖꯤꯠꯀꯤ ꯊꯃꯣꯏꯁꯦ ꯑꯉꯛꯄꯅꯤ꯫ ꯃꯇꯨ ꯃꯆꯥ ꯀꯩꯝꯇ ꯈꯟꯕꯤꯗ, ꯃꯆꯥꯗꯨꯅ ꯀꯞꯂꯤꯕꯗꯨ ꯀꯔꯤꯁꯨ ꯈꯟꯗꯅ ꯑꯣꯟꯁꯤꯜꯂꯒ ꯍꯦꯟꯅ ꯑꯗꯨꯝ ꯉꯥꯡꯕꯤꯔꯛꯏ꯫ ꯁꯤꯟꯊꯥꯗꯤ ꯑꯉꯥꯎꯕꯤꯒ ꯆꯞ ꯃꯥꯟꯅꯔꯦ꯫ ꯕ꯭ꯂꯦꯛꯀꯤꯁꯨ ꯁꯤꯟꯊꯥꯅ ꯀꯞꯄꯗꯨꯗ ꯆꯦꯟꯁꯤꯜꯂꯛꯏ꯫ ꯑꯗꯨꯒ ꯁꯨꯔꯖꯤꯠꯇ ꯑꯃꯗꯤ ꯂꯥꯛꯂꯤꯕ ꯃꯤꯁꯤꯡ ꯑꯗꯨꯗ ꯑꯣꯟꯁꯤꯟꯗꯨꯅ ꯈꯣꯡꯂꯤ꯫ ꯀꯔꯤꯒꯤꯗꯃꯛ ꯃꯍꯥꯛꯀꯤ ꯃꯆꯦ ꯁꯤꯟꯊꯥꯕꯨ ꯀꯞꯍꯜꯂꯤꯕꯅꯣ ꯍꯥꯏꯕꯒꯤ ꯃꯑꯣꯡꯗ ꯁꯥꯎꯔꯗꯨꯅ ꯂꯥꯛꯂꯤꯕ ꯅꯨꯄꯥꯁꯤꯡꯗꯨꯁꯨ ꯅꯨꯡꯉꯥꯏꯇ꯭ꯔꯦ꯫ "ꯄꯥꯞ ꯄꯨꯔꯅꯤ, ꯑꯗꯨꯝ ꯊꯝꯕꯤꯔꯣ, ꯑꯇꯣꯞꯄ ꯑꯃ ꯌꯦꯡꯂꯨꯔꯒꯦ" ꯍꯥꯏꯔꯤ꯫ ꯑꯗꯨꯕꯨ ꯁꯨꯔꯖꯤꯠꯅ ꯈꯥꯝꯃꯤ꯫ ꯑꯗꯨꯒ ꯕ꯭ꯂꯦꯛꯀꯤꯕꯨ ꯁꯤꯟꯊꯥꯗꯒꯤ ꯅꯝꯗꯅ ꯃꯨꯜꯂꯒ ꯄꯨꯊꯣꯛꯈ꯭ꯔꯦ꯫ ꯕ꯭ꯂꯦꯛꯀꯤꯕꯨ ꯄꯨꯔꯒ ꯆꯠꯈ꯭ꯔꯦ, ꯄꯩꯁꯥ ꯈꯔ ꯄꯤꯔꯝꯗꯨꯅ꯫ ꯑꯗꯨꯕꯨ ꯁꯨꯔꯖꯤꯠ ꯄꯩꯁꯥꯗꯨ ꯐꯪꯕꯗ ꯍꯔꯥꯎꯖꯔꯤ꯫ 500 ꯆꯞꯄꯤ ꯑꯃꯈꯛ ꯃꯍꯥꯛꯀꯤ ꯅꯨꯄꯤꯗ ꯂꯪꯁꯤꯜꯂꯛꯏ꯫ ꯑꯗꯨꯒ ꯑꯇꯩ ꯄꯩꯁꯥ ꯃꯌꯥꯝꯗꯨꯅ ꯂꯣꯏꯅ ꯄꯨꯔꯒ ꯊꯣꯛꯈ꯭ꯔꯦ꯫ ꯃꯗ ꯃꯍꯥꯛꯀꯤ ꯈꯣꯡꯆꯠꯇꯤ ꯀꯅꯥꯅꯁꯨ ꯊꯤꯡꯕ ꯉꯝꯗꯦ꯫ ꯇꯥꯏꯕꯪ ꯑꯣꯏꯕ ꯑꯄꯪꯕ ꯀꯌꯥꯅ ꯃꯁꯥꯒꯤ ꯃꯇꯝ ꯈꯪꯗꯅ ꯆꯠꯂꯤ꯫ ꯆꯠꯈꯤꯕꯗꯤ ꯑꯗꯨꯃꯛ ꯆꯠꯈꯤꯅꯤ꯫ ꯊꯥꯡꯈꯤꯕ ꯈꯣꯡꯊꯥꯡꯗꯨꯁꯨ ꯑꯃꯨꯛ ꯍꯜꯂꯛꯑꯣꯏ꯫ ꯑꯄꯪꯕ ꯀꯌꯥꯒꯤꯗꯤ ꯃꯥꯡꯖꯕ ꯅꯠꯇꯅ ꯄꯟꯊꯨꯡ ꯀꯔꯤꯁꯨ ꯂꯩꯇꯦ꯫ ꯄꯨꯡꯂꯣꯟꯒꯤ ꯇꯨꯡ ꯏꯟꯅ ꯇꯥꯟꯊꯥꯏ ꯍꯥꯏꯕꯗꯣ, ꯃꯇꯥꯡ ꯃꯇꯝ ꯆꯥꯔꯤꯉꯩ ꯁꯨꯕ ꯅꯣꯝꯕ, ꯇꯧꯒꯗꯕ ꯊꯧꯗꯥꯡ ꯈꯨꯗꯤꯡ ꯃꯇꯝ ꯆꯥꯅ ꯆꯥꯅ ꯇꯧꯍꯧꯔꯕ ꯀꯔꯤꯒꯤ ꯃꯥꯏꯊꯤꯒꯅꯤ? ꯃꯍꯤꯔꯦꯟꯒ ꯁꯤꯟꯊꯥꯒꯁꯨ ꯑꯗꯨꯛꯀꯤ ꯃꯇꯤꯛ ꯅꯨꯡꯁꯤꯅꯈ꯭ꯔꯦ꯫ ꯁꯨꯔꯖꯤꯠ ꯌꯨ ꯌꯥꯝ ꯊꯛꯄꯗꯒꯤ ꯍꯧꯖꯤꯛꯇꯤ ꯃꯁꯥꯗꯨ ꯅꯥꯗꯨꯅ ꯆꯠꯄ ꯊꯣꯛꯄ ꯉꯝꯗꯅ ꯌꯨꯝꯗꯒꯤ ꯍꯦꯟꯗꯣꯛꯇ꯭ꯔꯦ꯫ ꯍꯧꯈꯤꯕ ꯀꯌꯥꯗꯨꯁꯨ ꯅꯤꯡꯉꯝꯖꯗ꯭ꯔꯤ꯫ ꯃꯥꯔꯆ 6, 2021꯫ ꯉꯁꯤꯗꯤ ꯁꯤꯟꯊꯥꯒꯤ ꯃꯄꯣꯛ ꯅꯨꯃꯤꯠꯅꯤ꯫ ꯅꯨꯡꯊꯤꯜꯒꯤ ꯃꯇꯝꯅꯤ꯫ ꯃꯍꯤꯔꯦꯟ ꯁꯤꯟꯊꯥꯕꯨ ꯎꯅꯕ ꯂꯥꯛꯏ꯫ ꯁꯤꯟꯊꯥ ꯉꯁꯤꯗꯤ ꯃꯄꯣꯛ ꯅꯨꯃꯤꯠ ꯑꯣꯏꯕꯅ ꯋꯥꯈꯜ ꯅꯨꯡꯉꯥꯏꯅ ꯊꯣꯛꯆꯔꯛꯏ꯫ ꯔꯦꯗ ꯀꯂꯔꯒꯤ ꯇꯣꯞꯁ ꯑꯃ, ꯄꯦꯔꯦꯠ ꯒ꯭ꯔꯤꯟꯗ ꯕ꯭ꯂꯦꯛꯅ ꯃꯄꯥꯟ ꯍꯛꯄ ꯐꯅꯦꯛ, ꯂꯩꯍꯥꯎ ꯀꯨꯆꯨ ꯉꯝꯖꯕꯤ, ꯄꯥꯔꯞ ꯇꯧꯅ ꯁꯝꯂꯥꯡꯅ ꯅꯤꯡꯒꯣꯡꯗ ꯌꯩꯔꯤ꯫ ꯃꯉꯥꯎ ꯊꯤꯕ ꯃꯥꯂꯪꯕ ꯃꯍꯥꯛꯁꯨ ꯅꯤꯉꯣꯜꯒꯤ ꯐꯖꯕ ꯎꯕꯗ ꯀꯜꯂꯛꯇꯨꯅ ꯂꯤꯔꯤ ꯂꯤꯔꯤ ꯍꯨꯝꯂꯛꯂꯤ꯫ ꯃꯥꯏꯊꯣꯡꯗ ꯇꯥꯔꯤꯕ ꯁꯝ ꯈꯔꯗꯨꯁꯨ ꯈꯪꯕꯣꯏ ꯈꯪꯗꯕꯣꯏ ꯂꯤꯔꯤꯕ ꯃꯍꯥꯛꯀꯤ ꯁꯥꯍꯨꯝꯗ ꯇꯤꯟꯈ꯭ꯔꯦ꯫ ꯑꯁꯨꯛ ꯐꯖꯕ ꯁꯛꯇꯝ ꯅꯤꯡꯊꯤꯖꯕꯗ ꯃꯄꯥ ꯂꯩꯇ꯭ꯔꯦ꯫ ꯁꯩꯊꯥꯕꯒꯤ ꯃꯒꯨꯟ ꯂꯣꯏꯕꯁꯨ ꯅꯥꯏꯔꯣꯏ꯫ ꯄꯥꯈꯪ ꯑꯣꯏꯕ ꯃꯍꯥꯛꯇꯤ ꯅꯨꯖꯥꯒꯤ ꯆꯤꯡꯂꯧ ꯎꯔꯨꯕꯗ ꯄꯨꯛꯅꯤꯡ ꯃꯍꯥꯛꯁꯨ ꯂꯩꯇꯥꯗ꯭ꯔꯦ꯫ ꯋꯥꯈꯜ ꯃꯍꯥꯛꯁꯨ ꯈꯟꯊꯕ ꯉꯝꯗ꯭ꯔꯦ꯫ ꯃꯤꯀꯨꯞꯁꯤꯗ ꯂꯥꯏꯔꯦꯝꯕꯤꯒꯤ ꯁꯥꯌꯣꯟꯅꯤ ꯍꯥꯏꯅꯁꯨ ꯈꯜꯂꯤꯕꯣꯏ꯫ ꯃꯍꯤꯔꯦꯟꯒꯤ ꯅꯥꯛꯇ ꯁꯤꯟꯊꯥꯅ ꯍꯦꯛ ꯌꯧꯔꯛꯄꯒ, "ꯍꯦꯄꯤ ꯕꯔꯊꯗꯦ, ꯗꯗꯥꯒꯤ ꯊꯣꯏ ꯅꯨꯡꯁꯤꯕꯤ꯫" ꯁꯤꯟꯊꯥ ꯅꯣꯛꯐꯦꯠ ꯇꯧꯔꯒ, "ꯑꯗꯣ ꯗꯗꯥ, ꯉꯥꯏꯕ ꯋꯥꯕ꯭ꯔꯥ? ꯌꯥꯝ ꯀꯨꯏꯕ꯭ꯔꯅꯦ?" "ꯋꯥꯔꯝꯃꯅꯤ꯫ ꯅꯪ ꯎꯕꯗꯒꯤ ꯂꯣꯏꯅ ꯐꯈ꯭ꯔꯦ꯫ ꯀꯩꯅꯣ, ꯅꯪ ꯉꯁꯤ ꯑꯁꯨꯛ ꯌꯥꯝ ꯐꯖꯅ ꯊꯣꯔꯛꯂꯤꯁꯤꯕꯣ? ꯂꯝꯕꯤ ꯆꯠꯄ ꯃꯤ ꯈꯨꯗꯤꯡꯃꯛ ꯅꯪ ꯌꯦꯡꯕꯗ ꯇꯨꯁꯤꯜꯂꯝꯃꯅꯤ ꯍꯥꯏ ꯋꯥꯅꯦ꯫" ꯁꯤꯟꯊꯥ ꯏꯀꯥꯏꯅ ꯃꯃꯥꯏ ꯂꯩꯊꯣꯛꯇꯨꯅ ꯃꯣꯃꯣ ꯅꯣꯛꯆꯩ꯫ ꯃꯍꯤꯔꯦꯟ ꯇꯞꯅ ꯍꯥꯏꯔꯛꯏ, "ꯊꯣꯏ, ꯃꯤꯠ ꯎꯏꯁꯤꯜꯂꯨ꯫ ꯗꯗꯥ ꯅꯪꯒꯤ ꯒꯤꯐ ꯑꯃ ꯄꯤꯒꯦ꯫" ꯁꯤꯟꯊꯥꯁꯨ ꯃꯃꯤꯠꯇꯣ ꯎꯏꯁꯤꯜꯂꯤ꯫ "ꯊꯣꯏ, ꯌꯥꯔꯦ, ꯃꯤꯠ ꯄꯥꯡꯉꯣ꯫" ꯁꯤꯟꯊꯥ ꯃꯃꯤꯠꯇꯨ ꯇꯞꯅ ꯄꯥꯡꯊꯣꯔꯛꯏ꯫ ꯃꯍꯤꯔꯦꯟ ꯕ꯭ꯂꯦꯛꯀꯤꯕꯨ ꯀꯣꯜꯂꯒ ꯁꯤꯟꯊꯥꯒꯤ ꯃꯤꯠꯃꯥꯡꯗ ꯐꯝꯗꯨꯅ ꯂꯩꯔꯝꯃꯤ, ꯅꯣꯛꯃꯤ ꯅꯣꯛꯃꯤ ꯇꯧꯗꯨꯅ꯫ ꯁꯤꯟꯊꯥ ꯑꯗꯨ ꯎꯕꯗ ꯍꯥꯏꯅꯤꯡꯉꯥꯏ ꯂꯩꯇꯅ ꯍꯔꯥꯎꯖꯩ꯫ ꯃꯄꯤ ꯏꯔꯥꯁꯨ ꯆꯦꯜꯂꯛꯏ꯫ ꯁꯤꯟꯊꯥ ꯂꯠ ꯂꯠ ꯇꯧꯅ, "ꯗꯗꯥ, ꯁꯤ ꯕ꯭ꯂꯦꯛꯀꯤ꯫ ꯗꯗꯥ, ꯅꯪ ꯀꯃꯥꯏꯅ?" ꯁꯤꯟꯊꯥ ꯃꯍꯤꯔꯦꯟꯕꯨ ꯆꯦꯠꯅ ꯀꯣꯟꯁꯤꯟꯖꯩ, ꯑꯗꯨꯒ ꯃꯄꯤꯁꯨ ꯇꯥꯔꯛꯏ꯫ ꯕ꯭ꯂꯦꯛꯀꯤꯗ ꯑꯃꯨꯛ ꯑꯣꯟꯁꯤꯟꯗꯨꯅ, "ꯕ꯭ꯂꯦꯛꯀꯤ, ꯅꯪ ꯅꯍꯥꯟꯈꯩ ꯀꯥꯏꯗ ꯂꯩꯔꯨꯒꯦ? ꯅꯪ ꯆꯤꯆꯦꯕꯨ ꯁꯥꯎꯕ꯭ꯔꯥ? ꯑꯩ ꯂꯥꯜꯂꯦ꯫ ꯅꯪꯕꯨ ꯑꯃꯨꯛ ꯍꯟꯅ ꯊꯥꯗꯣꯛꯑꯔꯣꯏꯌꯦ꯫" ꯕ꯭ꯂꯦꯛꯀꯤꯁꯨ ꯁꯤꯟꯊꯥ ꯎꯕꯗ ꯌꯥꯝ ꯍꯔꯥꯎꯖꯩ, ꯅꯍꯥꯟꯈꯩ ꯎꯔꯨꯗꯕꯒꯤ꯫ ꯃꯃꯩ ꯐꯦꯠ ꯐꯦꯠ ꯍꯥꯏꯗꯨꯅ ꯁꯤꯟꯊꯥꯗ ꯉꯥꯊꯔꯒ ꯀꯦꯁꯤꯟꯅꯔꯤ꯫ ꯃꯍꯤꯔꯦꯟ ꯇꯞꯅ ꯍꯥꯏꯔꯛꯏ, "ꯅꯨꯃꯤꯠꯇꯣ ꯑꯩ ꯃꯉꯥꯜ ꯍꯣꯏꯗ ꯂꯥꯛꯑꯦ꯫ ꯑꯩꯅ ꯅꯪ ꯑꯝꯇ ꯀꯧꯊꯣꯛꯄꯤꯌꯨ ꯍꯥꯏꯕ, ꯑꯗꯨꯗ ꯃꯉꯥꯜꯅ ꯋꯥꯔꯤ ꯄꯨꯝꯕ ꯇꯝꯃꯦ꯫ ꯑꯩꯅ ꯂꯝꯕꯤꯗ ꯉꯥꯏꯔꯒ ꯕ꯭ꯂꯦꯀꯤ ꯂꯧꯕ ꯃꯤꯁꯤꯡꯗꯣ, ꯃꯣꯏꯗꯒꯤ ꯄꯩꯁꯥ ꯇꯪꯈꯥꯏ ꯍꯥꯞꯄꯒ ꯑꯃꯨꯛ ꯂꯧꯍꯧꯔꯤꯅꯦ꯫ ꯗꯗꯥ, ꯅꯪꯁꯦ ꯑꯩꯒꯤꯗꯃꯛ ꯌꯥꯝ ꯈꯟꯕꯤꯀꯣ꯫ ꯑꯩꯅꯗꯤ ꯗꯗꯥꯒꯤ ꯀꯔꯤꯁꯨ ꯇꯧꯕ ꯉꯝꯗꯦ꯫ ꯑꯩꯕꯨ ꯄꯨꯟꯁꯤꯁꯤꯒꯤ ꯊꯥꯗꯣꯛꯄꯤꯒꯅꯨ꯫ ꯃꯄꯣꯛ ꯃꯄꯣꯛ ꯈꯨꯗꯤꯡꯗ ꯗꯗꯥꯕꯨ ꯑꯗꯨꯝ ꯑꯩꯒꯤ ꯑꯣꯏꯖꯒꯦ꯫ ꯊꯥꯗꯣꯛꯂꯣꯏ, ꯅꯪꯕꯨ ꯀꯩꯗꯧꯅꯨꯡꯗ꯫ ꯃꯄꯣꯛ ꯇꯔꯦꯠꯇꯁꯨ ꯅꯪꯕꯨꯗꯤ ꯑꯩꯅ ꯈꯛ ꯊꯥꯗꯣꯛꯂꯔꯣꯏꯌꯦ꯫ ꯑꯗꯣ ꯉꯁꯤꯗꯤ ꯌꯨꯝ ꯍꯟꯈ꯭ꯔꯅꯣ꯫ ꯅꯌꯨꯝ ꯑꯁꯦꯡꯕꯗ ꯆꯠꯂꯁꯦ꯫ ꯏꯕꯥꯅꯤꯒꯤ ꯑꯣꯏꯕ ꯄꯟꯊꯨꯡꯗꯣ ꯌꯧꯍꯜꯂꯁꯦꯕ꯫ ꯁꯤꯟꯊꯥ ꯎꯝ ꯍꯥꯏꯗꯨꯅ ꯃꯍꯤꯔꯦꯟꯗ ꯏꯀꯥꯏꯅ ꯌꯦꯡꯖꯔꯛꯏ꯫